ꯎꯌꯨꯝꯄꯣꯛ ꯂꯤꯇꯥꯟ ꯃꯈꯣꯡꯗ ꯏꯔꯤꯜ ꯇꯨꯔꯦꯜꯒꯤ ꯃꯊꯛꯇ ꯁꯥꯔꯤꯕ ꯐꯤꯠ 200 ꯁꯥꯡꯕ ꯕꯦꯂꯤ ꯕ꯭ꯔꯤꯖ ꯑꯁꯤ ꯃꯤꯌꯥꯝꯒꯤ ꯌꯥꯏꯐꯅꯕ ꯈꯣꯡꯊꯥꯡ ꯑꯣꯏꯔꯝꯗ꯭ꯔꯦ, ꯂꯥꯡ ꯊꯥꯛꯄꯒ ꯄꯥꯡꯈꯛ ꯑꯣꯏꯔꯝꯂꯦ ꯍꯥꯏꯅ Peace and Development Coordinating Committee, PDCC, ꯈꯨꯟꯗ꯭ꯔꯥꯛꯄꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯥꯏꯀꯩꯗꯒꯤ ꯋꯥꯀꯠꯂꯛꯂꯤ꯫ ꯀꯨꯝꯖꯥ 2021ꯗ ꯈꯨꯟꯗ꯭ꯔꯥꯛꯄꯝ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Th ꯂꯣꯀꯦꯁꯣꯔꯅ ꯎꯔꯦꯞ ꯎꯌꯨꯡ ꯇꯝꯗꯨꯅ ꯁꯥꯕ ꯍꯧꯈꯤꯕ ꯊꯣꯡ ꯑꯁꯤꯒꯤ ꯃꯇꯥꯡꯗ PDCCꯒꯤ ꯄ꯭ꯔꯁꯤꯗꯦꯟꯠ ꯂꯩꯃꯄꯣꯛꯄꯝ ꯖꯣꯏꯅ ꯎꯌꯨꯝꯄꯣꯛꯇꯒꯤ ꯂꯝꯕꯣꯏ ꯈꯨꯜ ꯇꯝꯅ ꯆꯠꯄꯒꯤ ꯂꯝꯕꯤꯗ ꯃꯔꯨ ꯑꯣꯏꯔꯕ ꯊꯣꯡ ꯑꯁꯤꯒꯤ ꯊꯕꯛ ꯁꯨꯕꯒꯤ ꯃꯇꯝ ꯑꯁꯤ ꯀꯨꯝꯖꯥ 2022ꯗ ꯂꯣꯏꯈꯤꯕꯒ ꯂꯣꯏꯅꯅ ꯀꯨꯝꯖꯥ 2022ꯗꯒꯤ 27 ꯐꯥꯎꯕꯅ ꯃꯦꯟꯇꯦꯅꯦꯟꯁꯀꯤ ꯃꯇꯝ ꯑꯣꯏꯔꯤ꯫ ꯄ꯭ꯔꯙꯥꯟ ꯃꯟꯇ꯭ꯔꯤ ꯒ꯭ꯔꯥꯝ ꯁꯔꯛ ꯌꯣꯖꯅꯥꯒꯤ ꯄꯦꯀꯦꯖ ꯅꯝꯕꯔ MN04221ꯒꯤ ꯃꯈꯥꯗ ꯁꯥꯈꯤꯕ ꯊꯣꯡ ꯑꯁꯤ ꯂꯣꯏꯁꯤꯜꯂꯛꯂꯦ ꯍꯥꯏꯅ ꯌꯦꯡꯁꯤꯜꯂꯨꯕꯗ ꯊꯣꯡ ꯑꯁꯤ ꯀ꯭ꯋꯥꯂꯤꯇꯤ ꯃꯦꯟꯇꯦꯟ ꯇꯧꯗꯕꯅ ꯄꯩꯗꯨꯅ ꯂꯩꯔꯝꯕ ꯊꯦꯡꯅꯈꯤ꯫ ꯅꯨꯃꯤꯠ ꯈꯔꯅꯤꯒꯤ ꯃꯃꯥꯡꯗ ꯃꯤꯌꯥꯝꯅ ꯊꯣꯡ ꯑꯁꯤ ꯂꯥꯟꯕ ꯍꯧꯔꯝꯕꯗꯒꯤ ꯉꯁꯤ ꯂꯩꯀꯥꯏꯒꯤ ꯃꯤꯌꯥꯝꯅ ꯂꯣꯏꯅꯅ PDCCꯒꯤ ꯃꯦꯝꯕꯔꯁꯤꯡꯅ ꯌꯦꯡꯁꯤꯜꯂꯨꯕꯗ ꯕꯦꯂꯤ ꯕ꯭ꯔꯤꯖ ꯑꯃꯗ ꯍꯥꯞꯐꯝ ꯊꯣꯛꯄ VB4 panel ꯄꯤꯟ, VB11 ꯄꯤꯟ, VB3 type ꯄꯤꯟ ꯑꯃꯗꯤ ꯂꯣꯡ ꯕꯣꯟ, ꯁꯣꯔꯠ ꯕꯣꯟ ꯄ꯭ꯂꯦꯠꯁꯤꯡ ꯊꯣꯡ ꯑꯁꯤꯗ ꯌꯥꯎꯔꯝꯈꯤꯗꯦ꯫ ꯊꯣꯡ ꯑꯁꯤꯒꯤ ꯍꯧꯖꯤꯛ ꯑꯣꯏꯔꯤꯕ ꯐꯤꯕꯝ ꯑꯁꯤꯗ ꯃꯈꯥ ꯇꯥꯅ ꯆꯠꯊꯣꯛ ꯆꯠꯁꯤꯟ ꯇꯧꯕꯗ ꯈꯨꯗꯣꯡꯆꯥꯗꯕ ꯅꯪꯕ ꯌꯥꯕꯅ ꯆꯤꯐ ꯃꯤꯅꯤꯁꯇꯔ ꯑꯃꯗꯤ ꯃꯔꯤ ꯂꯩꯅꯕ ꯃꯤꯅꯤꯁꯇꯔꯅ ꯑꯊꯨꯕ ꯃꯇꯝꯗ ꯃꯤꯠꯌꯦꯡ ꯆꯪꯕꯤꯌꯨ꯫ ꯂꯣꯏꯅꯅ ꯉꯁꯤꯗꯒꯤ ꯅꯨꯃꯤꯠ 3ꯅꯤ ꯐꯥꯎꯕꯒꯤ ꯃꯅꯨꯡꯗ ꯊꯣꯡ ꯑꯁꯤꯕꯨ ꯁꯥꯔꯤꯕ ꯀꯣꯟꯇ꯭ꯔꯦꯛꯇꯔ ꯃꯁꯥ ꯂꯥꯛꯇꯨꯅ ꯊꯣꯡ ꯑꯁꯤꯒꯤ ꯑꯋꯥꯠ ꯑꯄꯥꯁꯤꯡ ꯃꯦꯟꯈꯠꯇꯨꯅ ꯃꯤꯌꯥꯝꯗ ꯈꯨꯗꯣꯡꯊꯤꯅꯤꯡꯉꯥꯏ ꯑꯣꯏꯔꯣꯏꯗꯕ ꯊꯣꯡ ꯑꯃ ꯑꯣꯏꯅ ꯈꯨꯠꯁꯤꯟꯅꯕꯤꯌꯨ ꯍꯥꯏꯅ ꯐꯣꯡꯗꯣꯛꯈꯤ꯫ ꯂꯣꯏꯅꯅ ꯈꯨꯟꯗ꯭ꯔꯥꯛꯄꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯇꯔꯦꯠ ꯈꯨꯜꯗꯒꯤ ꯀꯩꯕꯤ ꯑꯋꯥꯡ ꯂꯩꯀꯥꯏ ꯇꯥꯕ ꯏꯔꯤꯜ ꯇꯨꯔꯦꯜꯒꯤ ꯃꯊꯛꯇ ꯁꯥꯔꯤꯕ ꯕꯦꯂꯤ ꯕ꯭ꯔꯤꯖꯀꯤ ꯄꯥꯝꯕꯣꯝ ꯇꯠꯇꯨꯅ ꯂꯩꯔꯤꯕ ꯑꯁꯤꯁꯨ ꯑꯊꯨꯕ ꯃꯇꯝꯗ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯅ ꯄꯨꯛꯅꯤꯡ ꯆꯤꯡꯁꯤꯟꯈꯤ꯫ ꯊꯣꯡ ꯑꯁꯤ ꯄ꯭ꯂꯦꯠ ꯊꯥꯕ ꯂꯣꯏꯁꯤꯜꯂꯛꯑꯦꯅ ꯍꯥꯏꯕꯗꯒꯤ ꯑꯩꯈꯣꯏ ꯌꯥꯝ ꯍꯔꯥꯎꯅ ꯄ꯭ꯔꯖꯥꯒꯤ ꯂꯨꯞ ꯑꯃ ꯑꯣꯏꯅ ꯌꯦꯡꯁꯤꯟꯖꯕ ꯂꯥꯛꯆꯕꯅꯤ꯫ ꯑꯗꯨꯕꯨ ꯍꯧꯖꯤꯛꯀꯤ ꯊꯣꯡꯁꯤꯒꯤ ꯐꯤꯕꯝꯁꯤ ꯐꯤꯕꯝ ꯑꯃ ꯆꯥꯗꯕ ꯃꯑꯣꯡꯗ, ꯁꯦꯞ ꯇꯥꯗꯕ ꯃꯑꯣꯡꯗ ꯂꯩꯔꯝꯕꯗꯒꯤ ꯀꯔꯤꯒꯤꯅꯣꯅ ꯁꯨꯝ ꯑꯈꯪ ꯑꯍꯩꯁꯤꯡ ꯁꯨꯔꯤ ꯅꯣꯝꯂꯤꯕ ꯃꯌꯥꯝ ꯇꯥꯟꯅꯖꯕ ꯃꯇꯝꯗꯗꯤ ꯃꯐꯝ ꯑꯁꯤꯗ ꯋꯥꯠꯂꯝꯃꯤꯕꯁꯤ ꯃꯥꯒꯤ ꯇꯉꯥꯏ ꯐꯗꯕ VB4 ꯒꯥꯅ ꯍꯥꯏꯕ ꯄꯦꯅꯦꯜ ꯄꯤꯟ ꯂꯦꯡꯉꯝꯗꯕ, VB11, ꯑꯗꯨꯒ VB3, ꯑꯗꯨꯒ ꯇꯥꯏꯞ ꯄꯤꯟ, ꯑꯗꯨꯒ ꯗꯦꯀꯤꯡ ꯄ꯭ꯂꯦꯠ, ꯑꯗꯨꯒ ꯂꯣꯡ ꯕꯣꯟ, ꯁꯣꯔꯠ ꯕꯣꯟ ꯒꯥꯏꯅ ꯃꯥꯒꯤ ꯊꯣꯡꯁꯤꯗ ꯌꯥꯝꯅ ꯃꯦꯟ ꯔꯣꯜ ꯂꯧꯒꯗꯕ ꯂꯧꯒꯗꯕ ꯌꯥꯡꯂꯦꯟ ꯁꯔꯨ ꯑꯣꯏꯕ ꯄꯤꯟꯅꯆꯤꯡꯕ ꯀꯩꯀꯩꯁꯤ ꯋꯥꯠꯄꯅ ꯃꯔꯝ ꯑꯣꯏꯔꯀꯥꯟꯗ ꯍꯧꯖꯤꯛꯀꯤ ꯊꯣꯡꯁꯤ ꯄꯩꯕ ꯑꯣꯏꯔꯝꯃꯤ꯫ ꯂꯣꯏꯁꯜꯂꯦꯅ ꯍꯥꯏꯔꯒꯁꯨ ꯑꯣꯏꯔꯤꯕ ꯐꯤꯕꯝꯁꯤꯗꯗꯤ ꯍꯥꯏꯔꯤꯕ ꯄꯣꯠꯂꯝꯁꯤꯡ ꯑꯁꯦ ꯃꯦꯟꯂꯤ ꯋꯥꯠꯂꯕꯅꯤꯅ ꯊꯣꯡꯁꯤꯗ ꯑꯩꯈꯣꯏ ꯂꯥꯡ ꯊꯥꯛꯄꯒ ꯆꯞ ꯃꯥꯟꯅꯔꯦ꯫ ꯃꯔꯝ ꯑꯗꯨꯅ ꯀꯟꯁꯔꯟ ꯃꯤꯅꯤꯁꯇꯔꯅꯆꯤꯡꯕ ꯑꯗꯨꯒ ꯑꯣꯅꯔꯦꯕꯜ CMꯒꯤ ꯄꯨꯛꯅꯤꯡ ꯆꯤꯡꯁꯤꯟꯖꯔꯤ꯫ ꯑꯦꯛꯁꯄꯥꯔꯠꯁꯤꯡꯅ ꯃꯁꯤ ꯀꯔꯤ ꯀꯔꯤ ꯋꯥꯠꯂꯤꯕꯅꯣ, ꯀꯩꯗꯧꯔꯤꯕꯅꯣ ꯍꯥꯏꯕꯁꯤ ꯃꯥꯏꯀꯩ ꯁꯣꯝꯒꯤ ꯑꯃꯁꯨꯡ ꯃꯅꯤꯄꯨꯔ ꯃꯤꯌꯥꯝꯒꯤ ꯄ꯭ꯔꯖꯥꯒꯤ ꯏꯟꯇꯔꯦꯁꯇ ꯑꯋꯥꯕꯁꯤꯡꯁꯦ ꯎꯕꯤꯗꯅ ꯍꯥꯏꯔꯤꯕ ꯊꯣꯡ ꯑꯁꯦ ꯃꯄꯨꯡ ꯐꯥꯅ ꯂꯣꯏꯁꯤꯟꯕꯤꯅꯅꯕ ꯃꯤꯠꯌꯦꯡ ꯆꯪꯕꯤꯌꯨ ꯍꯥꯏꯗꯨꯅ ꯅꯤꯡꯁꯤꯡꯖꯔꯤ꯫